ꯁꯦꯀ꯭ꯌꯨꯔꯤꯇꯤ ꯐꯣꯔꯁꯅ ꯂꯧꯈꯠꯄ ꯆꯦꯛꯁꯤꯟ ꯊꯧꯔꯥꯡꯒꯤ ꯃꯅꯨꯡ ꯆꯟꯅ ꯕꯤꯁꯅꯨꯄꯨꯔ ꯗꯤꯁꯇ꯭ꯔꯤꯛꯀꯤ ꯏꯔꯦꯡꯕꯝꯗꯒꯤ ꯑꯋꯥꯡ ꯄꯥꯡꯅ ꯀꯤꯂꯣꯃꯤꯇꯔ 2ꯔꯣꯝ ꯆꯠꯂꯒ ꯂꯩꯕ ꯑꯥꯏꯒꯖꯥꯡ ꯆꯤꯡꯁꯥꯡ ꯄꯔꯦꯡꯗ ꯊꯤꯕ ꯍꯨꯝꯕꯒꯤ ꯊꯕꯛ ꯆꯠꯊꯕꯗ ꯈꯨꯠꯂꯥꯏ ꯀꯌꯥ ꯐꯥꯒꯠꯄ ꯉꯝꯂꯦ꯫ ꯄꯨꯂꯤꯁꯇꯒꯤ ꯐꯪꯕ ꯄꯥꯎꯗ ꯉꯁꯤ ꯑꯌꯨꯛ ꯄꯨꯡ 7 ꯇꯥꯔꯝꯗꯥꯏꯗ ꯕꯤꯁꯅꯨꯄꯨꯔ ꯗꯤꯁꯇ꯭ꯔꯤꯛ ꯄꯨꯂꯤꯁꯀꯤ SP ꯑꯃꯗꯤ ꯑꯦꯗꯤꯁꯅꯦꯜ SP ꯑꯣꯄꯔꯦꯁꯟꯒꯤ ꯃꯇꯦꯡ ꯃꯈꯥꯗ ꯕꯤꯁꯅꯨꯄꯨꯔ ꯄꯨꯂꯤꯁ ꯀꯃꯥꯟꯗꯣꯒꯤ DSP D ꯔꯣꯕꯤꯟꯁꯟꯅ ꯂꯨꯆꯤꯡꯕ ꯑꯣꯏꯅꯥꯝꯒꯤ SDC ꯌꯥꯎꯕ ꯅꯝꯕꯣꯜ ꯄꯨꯂꯤꯁ, 33ꯁꯨꯕ ꯑꯁꯥꯝ ꯔꯥꯏꯐꯜꯁ ꯑꯃꯗꯤ CRPFꯀꯤ 8ꯁꯨꯕ ꯕꯇꯥꯂꯤꯌꯟꯒꯤ ꯑꯄꯨꯟꯕ ꯀꯥꯡꯕꯨ ꯑꯃꯅ ꯑꯥꯏꯒꯖꯥꯡ ꯆꯤꯡꯁꯥꯡ ꯄꯔꯦꯡꯗ ꯊꯤꯕ ꯍꯨꯝꯕꯒꯤ ꯊꯕꯛ ꯆꯠꯊꯈꯤ꯫ ꯊꯤꯕ ꯍꯨꯝꯕ ꯑꯗꯨꯗ 303 ꯔꯥꯏꯐꯜ ꯑꯃ, ꯕꯣꯜꯠ ꯑꯦꯛꯁꯟ ꯔꯥꯏꯐꯜ ꯑꯃ, SBBL ꯑꯅꯤ, ꯃꯦꯒꯥꯖꯤꯟꯒ ꯂꯣꯏꯅꯕ 22 ꯄꯤꯁꯇꯣꯜ ꯑꯃ, ꯃꯦꯒꯥꯖꯤꯟꯒ ꯂꯣꯏꯅꯕ 9 MM ꯄꯤꯁꯇꯣꯜ ꯑꯃ, ꯍꯦꯟ ꯒ꯭ꯔꯦꯅꯦꯗ ꯃꯉꯥ, ꯆꯥꯏꯅꯤꯁ ꯍꯦꯟ ꯒ꯭ꯔꯦꯅꯦꯗ ꯑꯃ, 40 MM ꯂꯦꯗ ꯁꯣꯠ ꯒ꯭ꯔꯦꯅꯦꯗ ꯃꯔꯤ, ꯂꯣꯡ ꯔꯦꯟꯖ ꯃꯣꯗꯤꯐꯥꯏꯗ ꯃꯣꯔꯇꯔ ꯕꯣꯝ ꯁꯦꯜ ꯑꯃ, ꯀꯦꯔꯤꯌꯔ ꯌꯥꯎꯕ 2 ꯏꯟꯆ ꯃꯣꯔꯇꯔ ꯁꯦꯜ ꯑꯅꯤ, SLR MT case 10, ꯇꯤꯌꯔ ꯒ꯭ꯌꯥꯁ ꯒ꯭ꯔꯦꯅꯦꯗ ꯑꯅꯤ, ꯁ꯭ꯇꯟ ꯒ꯭ꯔꯦꯅꯦꯗ ꯑꯃ ꯑꯃꯗꯤ ꯁ꯭ꯃꯣꯛ ꯒ꯭ꯔꯦꯅꯦꯗ ꯑꯃ, ꯁ꯭ꯃꯣꯛ ꯁꯦꯜ ꯁꯣꯐ ꯅꯣꯁ ꯃꯉꯥ, ꯁ꯭ꯃꯣꯛ ꯁꯦꯜ ꯗ꯭ꯌꯨꯋꯦꯜ ꯑꯃ, ꯋꯨꯟ ꯄꯤꯌꯔꯁꯤꯡ ꯁꯦꯜ ꯑꯃ, ꯑꯦꯟꯇꯤ ꯔꯥꯏꯌꯠ ꯔꯕꯔ ꯕꯨꯂꯦꯠ ꯃꯔꯤ, ꯁ꯭ꯃꯣꯛ ꯆꯤꯜ ꯒ꯭ꯔꯦꯅꯦꯗ ꯑꯅꯤ, ꯇꯤꯌꯔ ꯁ꯭ꯃꯣꯛ ꯁꯦꯜ ꯅꯣꯔꯃꯦꯜ ꯑꯍꯨꯝ, ꯇꯤꯌꯔ ꯁ꯭ꯃꯣꯛ ꯁꯦꯜ CS ꯑꯅꯤ ꯐꯪꯕ ꯉꯝꯈꯤ꯫ ꯈꯨꯠꯂꯥꯏꯁꯤꯡ ꯑꯗꯨ ꯃꯈꯥ ꯇꯥꯕ ꯂꯤꯒꯦꯜ ꯑꯦꯛꯁꯟꯒꯤꯗꯃꯛ ꯅꯝꯕꯣꯜ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫